ꯅꯨꯡꯁꯤꯕꯤꯗꯨꯅ ꯃꯅꯤꯄꯨꯔ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯃꯌꯥꯝꯕꯨ ꯑꯍꯥꯟꯕꯃꯛꯇꯗ ꯃꯅꯤꯄꯨꯔꯤ ꯏꯟꯇꯔꯇꯦꯟꯃꯦꯟ ꯆꯦꯅꯦꯜꯒꯤ ꯃꯥꯏꯀꯩꯗꯒꯤ ꯇꯔꯥꯝꯅ ꯑꯣꯛꯆꯔꯤ꯫ ꯉꯁꯤꯁꯨ ꯃꯅꯤꯄꯨꯔꯤ ꯏꯟꯇꯔꯇꯦꯟꯃꯦꯟ ꯆꯦꯅꯦꯜꯅ ꯋꯥꯔꯤ ꯑꯅꯧꯕ ꯑꯃꯃꯨꯛ ꯄꯨꯗꯨꯅ ꯂꯥꯛꯆꯔꯦ꯫ ꯋꯥꯔꯤ ꯑꯅꯧꯕ ꯑꯁꯤꯒꯤ ꯃꯃꯤꯡꯅ ꯕꯣꯔꯗꯤꯡ꯫ ꯕꯣꯔꯗꯤꯡ ꯍꯥꯏꯔꯤꯕ ꯋꯥꯔꯤ ꯑꯁꯤ ꯑꯣꯖꯥ ꯑꯃꯒꯤ ꯄꯨꯟꯁꯤꯗ ꯊꯦꯡꯅꯔꯛꯈꯤꯕ ꯋꯥꯔꯤ ꯑꯃ ꯑꯣꯏꯗꯣꯔꯤꯕꯅꯤ꯫ ꯃꯌꯥꯝꯒꯤ ꯃꯐꯝꯗ ꯕꯣꯔꯗꯤꯡ ꯍꯥꯏꯔꯤꯕ ꯋꯥꯔꯤ ꯑꯁꯤ ꯂꯥꯟꯊꯣꯛꯆꯔꯤ꯫ ꯑꯩ ꯑꯉꯥꯡꯁꯤꯡꯕꯨ ꯂꯥꯏꯔꯤꯛ ꯇꯥꯛꯄꯤ ꯇꯝꯕꯤꯕ ꯑꯣꯖꯥ ꯑꯃꯅꯤ꯫ ꯑꯗꯨꯒ ꯑꯩꯒꯤ ꯕꯕꯥꯁꯨ ꯑꯣꯖꯥꯅꯤ꯫ ꯑꯗꯨꯕꯨ ꯕꯕꯥꯗꯤ ꯊꯕꯛ ꯃꯇꯝ ꯂꯣꯏꯗꯨꯅ ꯌꯨꯝꯗ ꯄꯣꯊꯥꯔꯦ꯫ ꯑꯁꯨꯝꯅ ꯅꯣꯡꯃ ꯕꯕꯥꯒꯤ ꯃꯃꯥꯟꯅꯕ ꯑꯃ ꯑꯩꯈꯣꯏ ꯌꯨꯝꯗ ꯂꯥꯛꯈꯤ꯫ ꯑꯩꯁꯨ ꯕꯕꯥꯒꯤ ꯃꯃꯥꯟꯅꯕꯗꯨꯒ ꯕꯕꯥꯒ ꯑꯩꯈꯣꯏ ꯋꯥꯔꯤ ꯄꯨꯟꯅ ꯁꯥꯔꯝꯈꯤ꯫ ꯕꯕꯥꯒꯤ ꯃꯃꯥꯟꯅꯕꯗꯨꯅ ꯑꯩꯉꯣꯟꯗ, "ꯏꯕꯨꯡꯉꯣ, ꯅꯪꯗꯤ ꯀꯔꯤ ꯀꯔꯤꯗꯤ ꯍꯣꯠꯅꯔꯤ?" ꯍꯪꯉꯛꯈꯤ꯫ ꯃꯗꯨꯗ ꯑꯩꯅ, "ꯄꯥꯕꯨꯡ, ꯑꯩ ꯄ꯭ꯔꯥꯏꯚꯦꯠ ꯁ꯭ꯀꯨꯜ ꯑꯃꯗ ꯃꯇꯝ ꯈꯔ ꯑꯣꯖꯥ ꯑꯣꯏꯅ ꯂꯩꯖꯔꯝꯃꯤ꯫ ꯑꯗꯨꯕꯨ ꯑꯩ ꯁ꯭ꯀꯨꯜ ꯑꯗꯨ ꯀꯥꯏꯈꯤꯕꯗꯒꯤ ꯂꯩꯀꯥꯏꯁꯤꯗ ꯑꯉꯥꯡ ꯈꯔ ꯂꯥꯏꯔꯤꯛ ꯇꯥꯛꯄꯤ ꯇꯝꯕꯤꯔꯤ" ꯍꯥꯏꯔꯝꯈꯤ꯫ ꯃꯗꯨꯗꯒꯤ ꯕꯕꯥꯒꯤ ꯃꯃꯥꯟꯅꯕꯗꯨꯅ ꯁ꯭ꯀꯨꯜ ꯑꯃꯒꯤ ꯕꯣꯔꯗꯤꯡꯗ ꯑꯩꯕꯨ ꯋꯥꯔꯗꯦꯟ ꯑꯣꯏꯅ ꯂꯩꯌꯨ ꯍꯥꯏꯕꯤꯔꯝꯈꯤ꯫ ꯑꯩꯁꯨ ꯋꯥꯐꯝ ꯑꯗꯨ ꯇꯥꯔꯕ ꯃꯇꯨꯡꯗ ꯍꯣꯏ ꯍꯥꯏꯗꯨꯅ ꯌꯥꯔꯝꯈꯤ꯫ ꯑꯁꯨꯝꯅ ꯃꯇꯝ ꯈꯔ ꯂꯩꯔꯒ ꯁ꯭ꯀꯨꯜ ꯑꯗꯨꯗ ꯑꯩ ꯑꯣꯖꯥ ꯑꯣꯏꯕꯗꯨ ꯆꯠꯅꯕ ꯇꯧꯔꯝꯈꯤ꯫ ꯑꯗꯨꯕꯨ ꯑꯩꯒꯤ ꯏꯃꯥꯅꯗꯤ ꯑꯩꯅ ꯑꯣꯖꯥ ꯑꯣꯏꯕ ꯆꯠꯀꯗꯧꯔꯤꯕ ꯃꯥꯏꯀꯩ ꯑꯗꯨ ꯄꯛꯅꯗꯦ, ꯆꯠꯀꯅꯨ ꯍꯥꯏꯕꯤꯔꯝꯈꯤ꯫ ꯑꯗꯨꯒ ꯑꯩꯒꯤ ꯏꯃꯥꯁꯨ ꯃꯁꯥꯗ ꯂꯥꯏꯒꯤ ꯑꯣꯏꯕ ꯅꯨꯡꯁꯤꯠ ꯈꯔ ꯌꯥꯎꯔꯝꯈꯤ꯫ ꯑꯁꯨꯝꯅ ꯑꯩ ꯁ꯭ꯀꯨꯜ ꯑꯗꯨꯗ ꯑꯣꯖꯥ ꯑꯣꯏꯕꯗꯨ ꯆꯠꯂꯝꯈꯤ꯫ ꯑꯩꯅ ꯁ꯭ꯀꯨꯜ ꯑꯗꯨꯒꯤ ꯃꯅꯨꯡꯗ ꯆꯪꯗ꯭ꯔꯤꯉꯩꯗ ꯃꯐꯝꯗꯨꯒꯤ ꯑꯀꯣꯏꯕꯗꯨ ꯉꯥꯏꯍꯥꯛ ꯌꯦꯡꯉꯝꯈꯤ꯫ ꯑꯗꯨꯕꯨ ꯁ꯭ꯀꯨꯜ ꯑꯗꯨꯅ ꯂꯩꯔꯤꯕ ꯃꯐꯝ ꯖꯒꯥ ꯑꯗꯨ ꯌꯥꯝꯅ ꯆꯥꯎꯔꯝꯈꯤ꯫ ꯑꯩꯅ ꯑꯗꯨꯝꯅ ꯉꯥꯏꯍꯥꯛ ꯑꯀꯣꯏꯕꯗꯨ ꯌꯦꯡꯂꯤꯉꯩꯗ ꯁ꯭ꯀꯨꯜ ꯑꯗꯨꯒꯤ ꯒꯦꯠꯇꯨ ꯍꯥꯡꯗꯣꯔꯛꯈꯤ꯫ ꯑꯗꯨꯒ ꯅꯨꯄꯥ ꯑꯃ ꯊꯣꯔꯛꯇꯨꯅ, "ꯏꯕꯨꯡꯉꯣ, ꯅꯪꯕꯨ ꯀꯅꯥ ꯎꯅꯕ ꯂꯥꯛꯄꯅꯣ?" ꯍꯪꯉꯛꯈꯤ꯫ ꯃꯗꯨꯗ ꯑꯩꯅ, "ꯑꯩ ꯁ꯭ꯀꯨꯜ ꯑꯁꯤꯒꯤ ꯑꯣꯖꯥ ꯑꯣꯏꯕ ꯂꯥꯛꯄꯅꯤ" ꯍꯥꯏꯔꯝꯈꯤ꯫ ꯃꯗꯨꯗꯒꯤ ꯅꯨꯄꯥ ꯑꯗꯨꯅ, "ꯅꯪ ꯁꯥꯔ ꯏꯕꯣꯍꯟꯒꯤ ꯃꯆꯥꯅꯨꯄꯥ ꯑꯣꯏꯗꯣꯏꯔꯥ?" ꯍꯥꯏꯔꯛꯈꯤ꯫ ꯑꯗꯨꯒ ꯏꯕꯣꯍꯟ ꯍꯥꯏꯔꯤꯕꯁꯤ ꯑꯩꯒꯤ ꯕꯕꯥꯕꯨ ꯑꯣꯏꯗꯣꯔꯤꯕꯅꯤ꯫ ꯑꯁꯨꯝꯅ ꯑꯩꯁꯨ ꯍꯣꯏ ꯈꯨꯝꯃꯝꯈꯤ꯫ ꯃꯗꯨꯗꯒꯤ ꯅꯨꯄꯥ ꯑꯗꯨꯅ, "ꯏꯍꯦ, ꯑꯩꯗꯤ ꯅꯪꯕꯨ ꯍꯥꯟꯅ ꯁꯛ ꯈꯪꯍꯧꯗ꯭ꯔꯦ꯫ ꯂꯥꯛꯑꯣ, ꯆꯪꯉꯛꯑꯣ꯫ ꯑꯩ ꯁ꯭ꯀꯨꯜ ꯑꯁꯤꯒꯤ ꯐꯥꯎꯟꯗꯔꯅꯤ, ꯑꯗꯨꯒ ꯑꯩꯒꯤ ꯌꯨꯝꯁꯨ ꯁ꯭ꯀꯨꯜ ꯑꯁꯤꯒꯤ ꯀꯦꯝꯄꯁ ꯃꯅꯨꯡꯗ ꯂꯩ" ꯍꯥꯏꯔꯛꯈꯤ꯫ ꯑꯩꯅ ꯑꯃꯨꯛ, "ꯑꯣ, ꯁꯥꯔ, ꯑꯩꯒꯤ ꯏꯃꯤꯡ ꯁꯨꯔꯦꯁ ꯀꯧꯖꯩ" ꯍꯥꯏꯔꯝꯈꯤ꯫ ꯑꯁꯨꯝꯅ ꯁ꯭ꯀꯨꯜ ꯑꯗꯨꯒꯤ ꯐꯥꯎꯟꯗꯔ ꯑꯗꯨꯅ ꯑꯩꯅ ꯂꯩꯒꯗꯕ ꯃꯐꯝ ꯑꯗꯨ ꯇꯥꯛꯂꯝꯂꯒ ꯑꯩꯉꯣꯟꯗ ꯑꯁꯨꯝꯅ ꯍꯥꯏꯔꯝꯈꯤ, "ꯁꯨꯔꯦꯁ, ꯕꯣꯔꯗꯤꯡꯁꯤꯗ ꯂꯩꯔꯤꯕ ꯑꯉꯥꯡꯁꯤꯡ ꯑꯁꯤ ꯈꯔ ꯀꯤꯒꯟꯕꯅꯤ꯫ ꯅꯪ ꯐꯖꯅ ꯂꯣꯏꯅꯕꯤꯌꯨꯀꯣ꯫" ꯁꯤ ꯍꯥꯏꯔꯝꯗꯨꯅ ꯐꯥꯎꯟꯗꯔ ꯑꯗꯨ ꯆꯠꯈꯤ꯫ ꯑꯩꯁꯨ ꯉꯥꯏꯍꯥꯛ ꯄꯨꯡꯉꯛ ꯉꯛꯈꯤ꯫ ꯀꯔꯤꯅꯣ, ꯕꯣꯔꯗꯤꯡꯁꯤꯗ ꯂꯩꯕ ꯑꯉꯥꯡꯁꯤꯡ ꯑꯁꯤ ꯈꯔ ꯀꯤꯒꯜꯂꯤ ꯍꯥꯏꯔꯤꯕꯁꯤꯕꯨ ꯍꯥꯏꯗꯨꯅ꯫ ꯑꯗꯨꯕꯨ ꯑꯩ ꯀꯌꯥ ꯊꯣꯏꯗꯣꯛꯅꯗꯤ ꯈꯟꯖꯤꯜꯂꯨꯗꯦ꯫ ꯑꯁꯨꯝꯅ ꯁ꯭ꯀꯨꯜ ꯑꯗꯨꯒꯤ ꯕꯣꯔꯗꯤꯡꯗꯨꯗ ꯂꯩꯔꯝꯃꯤꯕ ꯑꯉꯥꯡꯁꯤꯡ ꯑꯗꯨ ꯑꯩꯅ ꯅꯨꯃꯤꯗꯥꯡꯗ ꯃꯈꯣꯏꯗ ꯏꯟꯇ꯭ꯔꯣ ꯇꯧꯔꯝꯈꯤ꯫ "ꯑꯩꯒꯤ ꯏꯃꯤꯡ ꯁꯨꯔꯦꯁ꯫ ꯑꯗꯣ ꯅꯈꯣꯏꯒꯤꯗꯤ ꯀꯔꯤ ꯀꯔꯤ ꯃꯤꯡ ꯀꯧꯕꯒꯦ? ꯅꯈꯣꯏꯒꯤ ꯅꯃꯤꯡꯁꯨ ꯏꯟꯇ꯭ꯔꯣ ꯑꯃꯨꯛ ꯇꯧꯔꯛꯑꯣ" ꯍꯥꯏꯔꯝꯈꯤ꯫ ꯑꯗꯨꯕꯨ ꯑꯉꯥꯡꯁꯤꯡ ꯑꯗꯨ ꯃꯁꯥꯗꯣ ꯇꯨꯐꯛ ꯇꯨꯐꯥꯏ ꯆꯟꯗꯨꯅ ꯀꯤꯊꯤꯛ ꯀꯤꯔꯨꯡꯒꯨꯝ ꯇꯧꯔꯒ ꯂꯣꯏꯅ ꯂꯩꯔꯝꯈꯤ꯫ ꯑꯗꯨꯒ ꯑꯩꯅ ꯉꯥꯡꯂꯤꯕ ꯋꯥꯁꯤꯡ ꯑꯗꯨꯁꯨ ꯃꯈꯣꯏ ꯏꯇꯥ ꯇꯥꯅꯤꯡꯗꯕꯒꯨꯝ ꯇꯧꯔꯝꯈꯤ꯫ ꯃꯗꯨꯗꯒꯤ ꯑꯩꯅ, "ꯅꯈꯣꯏ ꯑꯩꯉꯣꯟꯗ ꯏꯟꯇ꯭ꯔꯣ ꯇꯧꯔꯔꯣꯏꯗ꯭ꯔꯣ?" ꯍꯥꯏꯔꯝꯈꯤ꯫ ꯑꯗꯨꯕꯨ ꯇꯞꯅ ꯇꯞꯅ ꯑꯉꯥꯡꯁꯤꯡ ꯑꯗꯨ ꯃꯁꯥꯒꯤ ꯃꯃꯤꯡ ꯍꯥꯏꯔꯛꯈꯤ꯫ ꯑꯩꯁꯨ ꯀꯔꯤꯒꯨꯝꯕ ꯈꯔꯗꯤ ꯋꯥꯈꯜꯗ ꯆꯤꯡꯅꯕ ꯐꯥꯎꯔꯝꯈꯤ ꯑꯉꯥꯡꯁꯤꯡ ꯑꯗꯨꯒꯤ ꯃꯇꯧ ꯑꯗꯨ ꯎꯕꯗ꯫ ꯑꯁꯨꯝꯅ ꯕꯣꯔꯗꯤꯡ ꯑꯗꯨꯒꯤ ꯅꯨꯃꯤꯠ ꯅꯤꯅꯤ ꯁꯨꯕ ꯅꯨꯃꯤꯠꯇ ꯑꯩ ꯑꯉꯥꯡꯁꯤꯡ ꯑꯗꯨꯕꯨ ꯀ꯭ꯂꯥꯁꯔꯨꯝ ꯑꯃꯗ ꯂꯥꯏꯔꯤꯛ ꯇꯥꯛꯄꯤꯔꯝꯈꯤ꯫ ꯄꯨꯡꯁꯨ ꯅꯨꯃꯤꯗꯥꯡꯒꯤ ꯄꯨꯡ 7ꯃꯨꯛ ꯇꯥꯔꯦ꯫ ꯑꯗꯨꯕꯨ ꯅꯨꯄꯥ ꯃꯆꯥ ꯑꯃꯅ ꯑꯩꯅ ꯂꯥꯏꯔꯤꯛ ꯇꯥꯛꯂꯤꯉꯩꯗꯨꯗ, "ꯁꯥꯔ, ꯑꯩ ꯇꯣꯏꯂꯦꯠ ꯐꯥꯎꯗ ꯆꯠꯂꯨꯒꯦ" ꯍꯥꯏꯔꯛꯈꯤ꯫ ꯑꯩꯁꯨ ꯍꯣꯏ ꯈꯨꯝꯃꯝꯈꯤ꯫ ꯑꯗꯨꯕꯨ ꯅꯨꯄꯥ ꯃꯆꯥ ꯑꯗꯨꯅ ꯃꯍꯥꯛꯀꯤ ꯕꯦꯟꯆ ꯑꯃꯗ ꯐꯝꯃꯤꯟꯅꯔꯤꯕ ꯃꯃꯥꯟꯅꯕ ꯑꯇꯩꯁꯤꯡꯗꯨꯗ ꯃꯨꯔꯨꯡ ꯃꯨꯔꯨꯡ ꯁꯣꯟꯗꯨꯅ ꯃꯈꯣꯏ ꯃꯔꯤ ꯃꯉꯥꯃꯨꯛ ꯍꯧꯒꯠꯇꯨꯅ ꯆꯠꯈꯤ꯫ ꯃꯗꯨꯗꯒꯤ ꯑꯩꯅ ꯑꯃꯨꯛ, "ꯉꯥꯏꯈꯣ, ꯅꯈꯣꯏ ꯇꯣꯏꯂꯦꯠ ꯆꯠꯄꯗ ꯃꯤ ꯃꯔꯤ ꯃꯉꯥ ꯆꯠꯂꯤꯗꯣ ꯀꯔꯤꯒꯤꯅꯣ? ꯅꯣꯏ ꯑꯅꯤꯈꯛ ꯆꯠꯂꯨ" ꯍꯥꯏꯔꯝꯈꯤ꯫ ꯃꯗꯨꯗꯒꯤ ꯑꯉꯥꯡꯁꯤꯡ ꯑꯗꯨ ꯃꯈꯣꯏ ꯃꯁꯦꯟ ꯃꯨꯟꯅ ꯌꯦꯡꯅꯈꯤ꯫ ꯑꯗꯨꯒ ꯃꯈꯣꯏ ꯑꯅꯤꯈꯛ ꯆꯠꯈꯤ꯫ ꯑꯉꯥꯡ ꯑꯇꯩꯁꯤꯡ ꯑꯗꯨꯗꯤ ꯂꯩꯍꯧꯈꯤ꯫ ꯑꯩꯁꯨ ꯃꯈꯣꯏꯒꯤ ꯃꯑꯣꯡ ꯃꯇꯧ ꯑꯗꯨ ꯈꯪꯕ ꯉꯝꯃꯝꯈꯤꯗꯦ꯫ ꯑꯁꯨꯝꯅ ꯃꯇꯝ ꯈꯔ ꯂꯩꯔꯒ ꯑꯩ ꯅꯨꯃꯤꯗꯥꯡꯒꯤ ꯆꯥꯛ ꯏꯁꯤꯡ ꯇꯣꯛꯇꯨꯅ ꯁ꯭ꯀꯨꯜ ꯑꯗꯨꯒꯤ ꯀꯦꯝꯄꯁꯇꯨꯗ ꯉꯥꯏꯍꯥꯛ ꯐꯝꯗꯨꯅ ꯂꯩꯔꯝꯈꯤ꯫ ꯑꯗꯨꯕꯨ ꯈꯣꯟꯖꯦꯜ ꯑꯃ ꯁ꯭ꯀꯨꯜ ꯑꯗꯨꯒꯤ ꯀ꯭ꯂꯥꯁꯔꯨꯝ ꯃꯅꯨꯡꯗꯒꯤ ꯇꯥꯔꯛꯈꯤ꯫ ꯈꯣꯟꯖꯦꯜ ꯑꯗꯨꯁꯨ ꯕ꯭ꯂꯦꯛꯕꯣꯔꯗ ꯑꯃꯗ ꯂꯤꯆꯩ ꯑꯃꯅ ꯀꯣꯛ ꯀꯣꯛ ꯌꯩꯕꯒꯤ ꯈꯣꯟꯖꯦꯜꯅꯤ꯫ ꯃꯗꯨꯗꯒꯤ ꯑꯩꯁꯨ ꯀꯅꯥꯅꯣ ꯍꯥꯏꯗꯨꯅ ꯃꯐꯝꯗꯨꯗ ꯌꯦꯡꯕ ꯆꯪꯉꯝꯈꯤ꯫ ꯑꯗꯨꯕꯨ ꯊꯣꯡ ꯂꯣꯟꯗꯨꯅ ꯂꯩꯕ ꯀ꯭ꯂꯥꯁꯔꯨꯝ ꯑꯃꯒꯤ ꯃꯅꯨꯡꯗꯒꯤ ꯈꯣꯟꯖꯦꯜ ꯑꯗꯨ ꯑꯣꯏꯔꯝꯈꯤ꯫ ꯃꯗꯨꯗꯒꯤ ꯑꯩꯅ ꯀꯅꯥꯅꯣ ꯍꯥꯏꯗꯨꯅ ꯀ꯭ꯂꯥꯁꯔꯨꯝ ꯑꯗꯨꯒꯤ ꯊꯣꯡ ꯑꯍꯣꯕ ꯃꯆꯦꯠ ꯑꯃꯗꯒꯤ ꯌꯦꯡꯉꯝꯈꯤ꯫ ꯑꯗꯨꯕꯨ ꯅꯨꯄꯥ ꯃꯆꯥ ꯑꯃ ꯕ꯭ꯂꯦꯛꯕꯣꯔꯗꯇꯨꯗ ꯃꯁꯥ ꯃꯇꯣꯝꯗ ꯃꯀꯣꯛꯇ ꯌꯩꯁꯟꯖꯗꯨꯅ ꯂꯩꯔꯝꯈꯤ꯫ ꯑꯩꯁꯨ ꯃꯗꯨ ꯎꯕꯗꯒꯤ ꯌꯥꯝꯅ ꯊꯨꯅ ꯁ꯭ꯀꯨꯜ ꯑꯗꯨꯒꯤ ꯐꯥꯎꯟꯗꯔꯗꯨꯅ ꯂꯩꯔꯤꯕ ꯌꯨꯝꯗꯨꯗ ꯀꯟꯅ ꯆꯦꯜꯂꯝꯈꯤ꯫ ꯑꯗꯨꯒ ꯐꯥꯎꯟꯗꯔꯗꯨꯗ, "ꯁꯥꯔ, ꯀ꯭ꯂꯥꯁꯔꯨꯝ ꯑꯃꯒꯤ ꯃꯅꯨꯡꯗ ꯁ꯭ꯀꯨꯜꯁꯤꯒꯤ ꯁꯥꯇ꯭ꯔ ꯑꯃ ꯂꯩꯍꯧꯔꯦ꯫ ꯑꯗꯣ ꯀ꯭ꯂꯥꯁꯔꯨꯝ ꯑꯁꯤꯒꯤ ꯁꯣꯁꯤꯡ ꯑꯁꯤ ꯀꯅꯥꯅ ꯄꯥꯏꯕꯒꯦ? ꯑꯃꯨꯛꯇ ꯌꯥꯝꯅ ꯊꯨꯅ ꯍꯥꯡꯗꯣꯛꯄꯤꯌꯨ" ꯍꯥꯏꯔꯝꯈꯤ꯫ ꯐꯥꯎꯟꯗꯔ ꯑꯗꯨꯅ ꯑꯃꯨꯛ, "ꯑꯦ, ꯀꯔꯝꯕ ꯀ꯭ꯂꯥꯁꯀꯤ ꯁ꯭ꯇꯨꯗꯦꯟꯠꯅꯣꯅꯦ? ꯂꯥꯛꯑꯣ, ꯁꯣꯁꯤꯡ ꯑꯁꯤ ꯑꯩꯒꯤ ꯅꯥꯛꯇ ꯂꯩ" ꯍꯥꯏꯗꯨꯅ ꯐꯥꯎꯟꯗꯔꯗꯨꯒ ꯑꯩꯒ ꯌꯥꯝꯅ ꯊꯨꯅ ꯃꯐꯝꯗꯨꯗ ꯆꯪꯁꯤꯜꯂꯝꯈꯤ꯫ ꯑꯗꯨꯒ ꯀ꯭ꯂꯥꯁꯔꯨꯝ ꯑꯗꯨꯒꯤ ꯁꯣ ꯑꯗꯨ ꯍꯥꯡꯗꯣꯛꯈꯤ꯫ ꯑꯗꯨꯕꯨ ꯃꯅꯨꯡꯗ ꯉꯁꯥꯏꯒꯤ ꯅꯨꯄꯥ ꯃꯆꯥ ꯑꯗꯨꯗꯤ ꯂꯩꯔꯝꯈꯤꯗꯦ꯫ ꯑꯩꯁꯨ ꯄꯨꯡꯉꯛ ꯉꯛꯈꯤ꯫ ꯀꯔꯤ? ꯉꯁꯥꯏ ꯑꯉꯥꯡ ꯅꯨꯄꯥ ꯃꯆꯥ ꯑꯗꯨꯕꯨ ꯀꯗꯥꯏꯗ ꯂꯩꯈ꯭ꯔꯕꯖꯥꯠꯅꯣ ꯍꯥꯏꯗꯨꯅ꯫ ꯑꯗꯨꯕꯨ ꯐꯥꯎꯟꯗꯔꯗꯨꯅ ꯑꯃꯨꯛ ꯑꯩꯉꯣꯟꯗ ꯑꯁꯨꯝꯅ ꯍꯥꯏꯔꯛꯈꯤ, "ꯀꯗꯥꯏꯗꯅꯣ ꯁꯥꯔꯅ ꯉꯁꯥꯏ ꯑꯉꯥꯡ ꯑꯃ ꯂꯩꯍꯧꯏ ꯍꯥꯏꯔꯤꯗꯨꯕꯨ?" ꯍꯥꯏꯔꯛꯈꯤ꯫ ꯑꯩꯁꯨ ꯀꯔꯤ ꯈꯨꯝꯒꯗꯕꯅꯣ ꯈꯪꯉꯝꯈꯤꯗꯦ꯫ ꯑꯗꯨꯕꯨ ꯑꯩꯅ, "ꯁꯥꯔ, ꯁꯤꯒꯤ ꯀ꯭ꯂꯥꯁꯔꯨꯝꯁꯤꯃꯛꯇꯗꯅꯤ ꯑꯉꯥꯡ ꯅꯨꯄꯥ ꯃꯆꯥ ꯑꯗꯨ ꯂꯩꯍꯧꯔꯤꯗꯨ" ꯍꯥꯏꯔꯝꯈꯤ꯫ ꯑꯗꯨꯕꯨ ꯐꯥꯎꯟꯗꯔ ꯑꯗꯨꯅ ꯑꯩꯉꯣꯟꯗ, "ꯁꯨꯔꯦꯁ, ꯅꯪꯒꯤ ꯋꯥꯈꯜꯅ ꯑꯣꯏꯔꯝꯒꯅꯤ꯫ ꯌꯦꯡꯉꯨ, ꯃꯐꯝꯁꯤꯗꯗꯤ ꯀꯅꯥꯃꯠꯇ ꯂꯩꯇꯦ꯫ ꯐꯔꯦꯁꯦ, ꯃꯄꯥꯟ ꯊꯣꯛꯑꯁꯤ, ꯀ꯭ꯂꯥꯁꯔꯨꯝ ꯑꯁꯤ ꯁꯣ ꯂꯣꯟꯁꯤꯜꯂꯝꯃꯁꯤ" ꯍꯥꯏꯔꯛꯈꯤ꯫ ꯑꯩꯁꯨ "ꯍꯣꯏ ꯁꯥꯔ" ꯍꯥꯏꯗꯨꯅ ꯋꯥꯈꯜꯗ ꯀꯔꯤ ꯀꯔꯤꯅꯣ ꯃꯣꯟ ꯃꯣꯟ ꯈꯜꯂꯝꯈꯤ꯫ ꯑꯁꯨꯝꯅ ꯅꯣꯡꯉꯥꯜꯂꯒ ꯑꯩ ꯕꯣꯔꯗꯤꯡꯗꯨꯗ ꯂꯩꯔꯤꯕ ꯁꯥꯇ꯭ꯔꯁꯤꯡꯗꯨꯗ ꯉꯔꯥꯡ ꯑꯩꯅ ꯎꯈꯤꯕ ꯅꯨꯄꯥ ꯃꯆꯥ ꯑꯗꯨꯒꯤ ꯁꯑꯣꯡ ꯁꯥꯗꯥ, ꯃꯑꯣꯡ ꯃꯇꯧ ꯑꯗꯨ ꯃꯈꯣꯏꯗ ꯇꯥꯛꯇꯨꯅ ꯈꯪꯕ꯭ꯔꯥ ꯍꯪꯉꯝꯈꯤ꯫ ꯑꯗꯨꯕꯨ ꯕꯣꯔꯗꯤꯡꯗꯨꯗ ꯂꯩꯔꯝꯃꯤꯕ ꯑꯉꯥꯡꯁꯤꯡ ꯑꯗꯨ ꯃꯈꯣꯏ ꯃꯁꯦꯟ ꯃꯨꯟꯅ ꯌꯦꯡꯅꯈꯤ꯫ ꯑꯗꯨꯒ "ꯁꯥꯔ, ꯑꯩꯈꯣꯏ ꯈꯪꯗꯦ" ꯈꯨꯝꯃꯛꯈꯤ꯫ ꯑꯁꯨꯝꯅ ꯃꯇꯝ ꯈꯔ ꯂꯩꯔꯒ ꯍꯥꯟꯅꯒꯤ ꯃꯇꯧꯒꯨꯝ ꯑꯩ ꯑꯉꯥꯡꯁꯤꯡ ꯑꯗꯨ ꯂꯥꯏꯔꯤꯛ ꯇꯥꯛꯄ ꯂꯣꯏꯔꯒ ꯇꯣꯏꯂꯦꯠ ꯂꯣꯝꯗ ꯆꯪꯉꯛꯈꯤ꯫ ꯑꯗꯨꯕꯨ ꯑꯩꯅ ꯇꯣꯏꯂꯦꯠ ꯃꯅꯨꯡꯗ ꯂꯩꯔꯤꯉꯩꯗ ꯃꯄꯥꯟꯗ ꯃꯤ ꯑꯃ ꯂꯦꯞꯄꯒ ꯂꯩꯕꯒꯤ ꯃꯑꯣꯡ ꯑꯃ ꯎꯔꯝꯈꯤ꯫ ꯑꯗꯨꯒ ꯇꯣꯏꯂꯦꯠꯀꯤ ꯊꯣꯡ ꯑꯗꯨ ꯊꯤꯜꯂꯝꯃꯒ ꯆꯠꯈꯤ꯫ ꯃꯗꯨꯗꯒꯤ ꯑꯩ ꯌꯥꯝꯅ ꯊꯨꯅ ꯃꯄꯥꯟꯗ ꯊꯣꯔꯛꯇꯨꯅ ꯀꯅꯥ ꯑꯣꯏꯕꯖꯥꯠꯅꯣ ꯍꯥꯏꯗꯨꯅ ꯌꯦꯡꯉꯝꯈꯤ꯫ ꯑꯗꯨꯕꯨ ꯃꯤꯗꯤ ꯑꯃꯠꯇ ꯂꯩꯔꯝꯈꯤꯗꯦ꯫ ꯃꯗꯨꯗꯒꯤ ꯑꯩ ꯌꯥꯝꯅ ꯊꯨꯅ ꯕꯣꯔꯗꯤꯡꯗꯨꯗ ꯂꯩꯔꯤꯕ ꯑꯉꯥꯡꯁꯤꯡ ꯑꯗꯨꯒꯤ ꯃꯅꯥꯛꯇ ꯂꯥꯛꯇꯨꯅ, "ꯅꯈꯣꯏ ꯇꯣꯏꯂꯦꯠꯀꯤ ꯊꯣꯡ ꯑꯁꯤ ꯀꯅꯥ ꯀꯅꯥ ꯊꯤꯜꯂꯝꯃꯤ?" ꯍꯪꯉꯝꯈꯤ꯫ ꯑꯗꯨꯕꯨ ꯑꯉꯥꯡꯁꯤꯡ ꯑꯗꯨꯅ, "ꯁꯥꯔ, ꯑꯩꯈꯣꯏꯗꯤ ꯀꯅꯥꯃꯠꯇ ꯇꯣꯏꯂꯦꯠ ꯔꯨꯝꯗ ꯆꯠꯇꯦ" ꯍꯥꯏꯔꯛꯈꯤ꯫ ꯑꯩꯁꯨ ꯅꯣꯡꯃ ꯅꯣꯡꯃꯒꯤ ꯑꯉꯛ ꯑꯉꯛꯄ ꯊꯧꯗꯣꯛ ꯃꯌꯥꯝ ꯑꯃ ꯊꯣꯔꯛꯄꯗꯨꯗꯒꯤ ꯃꯐꯝꯁꯤꯗ ꯑꯣꯖꯥ ꯑꯣꯏꯕꯁꯤ ꯇꯣꯛꯂꯁꯤꯔꯥ ꯈꯜꯂꯛꯈꯤ꯫ ꯑꯗꯨꯕꯨ ꯑꯩꯒꯤ ꯋꯥꯈꯜꯗ ꯃꯐꯝꯁꯤꯗ ꯊꯣꯛꯏꯕ ꯊꯧꯗꯣꯛ ꯄꯨꯝꯕ ꯕꯣꯔꯗꯤꯡꯁꯤꯗ ꯂꯩꯔꯤꯕ ꯑꯉꯥꯡ ꯁꯥꯇ꯭ꯔꯁꯤꯡꯁꯦ ꯃꯈꯣꯏ ꯈꯔꯗꯤ ꯈꯪꯉꯝꯒꯅꯤ ꯆꯤꯡꯅꯔꯝꯈꯤ꯫ ꯑꯗꯨꯅ ꯑꯩ ꯇꯥꯟꯖꯥ ꯑꯃ ꯌꯦꯡꯗꯨꯅ ꯃꯐꯝꯁꯤꯒꯤ ꯋꯥꯔꯤ ꯃꯈꯣꯏꯗꯒꯤ ꯈꯪꯗꯣꯛꯀꯦ ꯈꯜꯂꯝꯈꯤ꯫ ꯑꯁꯨꯝꯅ ꯑꯩ ꯁꯥꯇ꯭ꯔꯁꯤꯡ ꯑꯗꯨꯒꯤ ꯃꯑꯣꯡ ꯃꯇꯧ ꯌꯦꯡꯊꯣꯛꯄ ꯍꯧꯔꯝꯈꯤ꯫ ꯃꯇꯝ ꯄꯨꯝꯕꯗ ꯁꯥꯇ꯭ꯔꯁꯤꯡ ꯑꯗꯨ ꯁ꯭ꯀꯨꯜ ꯑꯁꯤꯒꯤ ꯀꯦꯝꯄꯁꯁꯤꯗ ꯅꯣꯡꯃꯇ ꯊꯣꯛꯇꯨꯅ ꯁꯥꯟꯅꯔꯝꯈꯤꯗꯦ꯫ ꯑꯗꯨꯒ ꯃꯈꯣꯏ ꯇꯣꯏꯂꯦꯠ ꯕꯥꯠꯔꯨꯝ ꯂꯣꯝꯗ ꯆꯪꯕꯗꯁꯨ ꯃꯈꯣꯏ ꯃꯁꯦꯟ ꯄꯨꯂꯞ ꯄꯨꯂꯞ ꯆꯠꯂꯝꯈꯤ꯫ ꯅꯣꯡꯃꯗꯤ ꯑꯩꯅ ꯀ꯭ꯂꯥꯁ ꯇꯧꯔꯤꯉꯩꯗ ꯁꯥꯇ꯭ꯔ ꯑꯃ ꯇꯣꯏꯂꯦꯠ ꯆꯠꯂꯨꯒꯦ ꯍꯥꯏꯔꯛꯈꯤ꯫ ꯃꯗꯨꯗ ꯑꯩꯅ "ꯍꯣꯏ, ꯆꯠꯂꯨꯔꯣ" ꯍꯥꯏꯔꯝꯈꯤ꯫ ꯃꯗꯨꯗꯒꯤ ꯃꯈꯣꯏ ꯃꯔꯤ ꯃꯉꯥ ꯍꯧꯒꯠꯂꯛꯈꯤ꯫ ꯑꯩꯅ ꯑꯃꯨꯛ, "ꯉꯥꯏꯈꯣ, ꯇꯣꯏꯂꯦꯠ ꯆꯠꯄꯗꯕꯨ ꯅꯈꯣꯏ ꯃꯔꯤ ꯃꯉꯥ ꯆꯠꯂꯤꯗꯨ ꯀꯔꯤꯒꯤꯅꯣ? ꯅꯪ ꯅꯇꯣꯝꯗ ꯆꯠꯂꯨ, ꯅꯣꯏ ꯑꯇꯩꯗꯤ ꯂꯩꯍꯧ" ꯍꯥꯏꯔꯝꯈꯤ꯫ ꯃꯗꯨꯗꯒꯤ ꯇꯣꯏꯂꯦꯠ ꯆꯠꯂꯨꯒꯦ ꯍꯥꯏꯕ ꯑꯉꯥꯡ ꯑꯗꯨ ꯑꯃꯨꯛ ꯃꯥꯒꯤ ꯐꯝꯐꯝꯗꯨꯗ ꯆꯪꯗꯨꯅ ꯐꯝꯈꯤ꯫ ꯑꯩꯅ ꯑꯃꯨꯛ, "ꯀꯩꯒꯤꯅꯣ? ꯅꯪ ꯉꯁꯥꯏ ꯇꯣꯏꯂꯦꯠ ꯆꯠꯂꯨꯒꯦ ꯍꯥꯏꯔꯝꯕꯗꯥꯏ, ꯑꯗꯨꯒ ꯑꯃꯨꯛ ꯐꯝꯊꯈ꯭ꯔꯤꯗꯨꯅ?" ꯍꯥꯏꯔꯝꯈꯤ꯫ ꯃꯗꯨꯗꯒꯤ ꯃꯈꯣꯏ ꯃꯁꯦꯟ ꯃꯨꯟꯅ ꯃꯨꯟꯅ ꯌꯦꯡꯅꯈꯤ꯫ ꯑꯩꯁꯨ ꯀꯔꯤ ꯇꯧꯒꯦ ꯌꯦꯡꯒꯦ ꯍꯥꯏꯗꯨꯅ, "ꯅꯪ ꯆꯠꯂꯨꯔꯣ" ꯍꯥꯏꯗꯨꯅ ꯑꯉꯥꯡ ꯑꯗꯨ ꯃꯇꯣꯝꯗ ꯆꯠꯍꯜꯂꯝꯈꯤ꯫ ꯑꯉꯥꯡ ꯑꯗꯨꯁꯨ ꯀꯤꯅ ꯀꯤꯅ ꯇꯣꯏꯂꯦꯠ ꯔꯣꯝꯗ ꯆꯠꯈꯤ꯫ ꯄꯨꯡꯁꯨ ꯅꯨꯃꯤꯗꯥꯡꯒꯤ ꯄꯨꯡ 8ꯃꯨꯛ ꯇꯥꯔꯦ꯫ ꯑꯁꯨꯝꯅ ꯑꯩꯁꯨ ꯂꯥꯏꯔꯤꯛ ꯇꯥꯛꯅ ꯇꯥꯛꯅ ꯑꯉꯥꯡ ꯑꯗꯨ ꯍꯜꯂꯛꯄ ꯉꯥꯏꯔꯝꯈꯤ꯫ ꯑꯗꯨꯕꯨ ꯇꯣꯏꯂꯦꯠ ꯆꯠꯈꯤꯕ ꯑꯉꯥꯡ ꯑꯗꯨ ꯐꯅ ꯀꯨꯏꯔꯐꯥꯎ ꯍꯜꯂꯛꯂꯝꯈꯤꯗꯦ꯫ ꯃꯗꯨꯗꯒꯤ ꯑꯩꯅ ꯃꯈꯣꯏꯒꯤ ꯔꯨꯝꯗ ꯂꯩꯕ꯭ꯔꯥ ꯍꯥꯏꯗꯨꯅ ꯌꯦꯡꯕ ꯆꯪꯉꯝꯈꯤ꯫ ꯑꯗꯨꯁꯨ ꯑꯉꯥꯡ ꯑꯗꯨ ꯂꯩꯔꯝꯈꯤꯗꯦ꯫ ꯑꯩꯁꯨ ꯌꯥꯝꯅ ꯊꯨꯅ ꯇꯣꯏꯂꯦꯠ ꯔꯣꯝꯗ ꯑꯃꯨꯛ ꯆꯠꯂꯝꯈꯤ꯫ ꯑꯗꯨꯕꯨ ꯑꯉꯥꯡ ꯑꯗꯨ ꯇꯣꯏꯂꯦꯠ ꯃꯄꯥꯗ ꯒ꯭ꯌꯥꯟ ꯇꯥꯗꯅ ꯃꯁꯥꯗꯨ ꯏꯪꯄꯛ ꯏꯪꯈꯩ ꯂꯩꯔꯝꯈꯤ꯫ ꯑꯩꯁꯨ ꯌꯥꯝꯅ ꯊꯨꯅ ꯑꯉꯥꯡ ꯑꯗꯨ ꯊꯥꯡꯀꯠꯂꯒ ꯃꯈꯣꯏꯒꯤ ꯔꯨꯝ ꯂꯣꯝꯗ ꯄꯨꯔꯛꯅꯕ ꯍꯣꯠꯅꯔꯝꯈꯤ꯫ ꯑꯗꯨꯕꯨ ꯑꯩꯒꯤ ꯏꯃꯥꯡꯃꯛꯇꯗ ꯃꯃꯥꯡꯗ ꯀ꯭ꯂꯥꯁꯔꯨꯝ ꯑꯃꯒꯤ ꯃꯅꯨꯡꯗ ꯂꯩꯔꯝꯈꯤꯕ ꯑꯉꯥꯡ ꯑꯗꯨ ꯑꯩꯒꯤ ꯃꯥꯡꯃꯛꯇꯗ ꯃꯨꯟꯅ ꯌꯦꯡꯉꯝꯗꯨꯅ ꯆꯠꯈꯤ꯫ ꯑꯩꯁꯨ ꯉꯥꯏꯍꯥꯛ ꯂꯦꯞꯇꯨꯅ ꯂꯥꯎꯔꯝꯈꯤ, "ꯀꯅꯥ ꯀꯅꯥ ꯂꯩꯒꯦ? ꯑꯃꯨꯛꯇ ꯂꯥꯛꯑꯣ" ꯍꯥꯏꯗꯨꯅ꯫ ꯃꯗꯨꯗꯒꯤ ꯕꯣꯔꯗꯤꯡꯒꯤ ꯑꯉꯥꯡꯁꯤꯡ ꯑꯗꯨ ꯊꯣꯔꯛꯈꯤ, ꯐꯥꯎꯟꯗꯔ ꯑꯗꯨꯁꯨ ꯊꯣꯔꯛꯈꯤ꯫ ꯑꯗꯨꯒ ꯑꯉꯥꯡ ꯑꯗꯨ ꯃꯈꯣꯏꯒꯤ ꯔꯨꯝꯗ ꯄꯨꯔꯝꯈꯤ꯫ ꯑꯗꯨꯒ ꯑꯩꯅ ꯐꯥꯎꯟꯗꯔꯗꯨꯗ ꯑꯁꯨꯝꯅ ꯍꯥꯏꯔꯝꯈꯤ, "ꯁꯥꯔ, ꯃꯄꯥꯟꯗ ꯑꯃꯨꯛꯇ ꯊꯣꯔꯛꯑꯣ" ꯍꯥꯏꯅ꯫ ꯐꯥꯎꯟꯗꯔꯗꯨꯁꯨ ꯊꯣꯔꯛꯈꯤ꯫ ꯑꯗꯨꯒ ꯑꯩꯅ, "ꯁꯥꯔ, ꯁꯥꯔꯒꯤ ꯁ꯭ꯀꯨꯜ ꯀꯦꯝꯄꯁ ꯃꯅꯨꯡꯁꯤꯗ ꯑꯉꯥꯡ ꯁꯥꯇ꯭ꯔ ꯑꯃꯒ ꯂꯩꯈꯤꯗꯕ ꯌꯥꯎꯕ꯭ꯔꯥ? ꯁꯥꯔ, ꯋꯥ ꯂꯣꯠꯄꯤꯒꯅꯨ, ꯑꯁꯦꯡꯕ ꯍꯥꯏꯕꯤꯔꯛꯎ" ꯍꯥꯏꯔꯝꯈꯤ꯫ ꯑꯗꯨꯕꯨ ꯐꯥꯎꯟꯗꯔ ꯑꯗꯨꯅ, "ꯁꯨꯔꯦꯁ, ꯑꯗꯨꯒꯨꯝꯕ ꯑꯃꯠꯇ ꯂꯩꯇꯦ, ꯅꯪ ꯋꯥꯈꯜ ꯄꯨꯈꯟꯗ ꯈꯟꯖꯜꯂ ꯃꯥꯅꯦ" ꯍꯥꯏꯔꯝꯗꯨꯅ ꯆꯠꯈꯤ꯫ ꯃꯗꯨꯗꯒꯤ ꯑꯩ ꯑꯉꯥꯡꯁꯤꯡ ꯑꯗꯨꯒꯤ ꯃꯅꯥꯛꯇ ꯆꯪꯗꯨꯅ ꯑꯁꯨꯝꯅ ꯍꯥꯏꯔꯝꯈꯤ, "ꯅꯈꯣꯏ ꯑꯩꯉꯣꯟꯗ ꯋꯥ ꯂꯣꯠꯀꯅꯨ, ꯑꯁꯦꯡꯕ ꯍꯥꯏꯗꯣꯔꯛꯎ꯫ ꯅꯈꯣꯏ ꯁ꯭ꯀꯨꯜ ꯑꯁꯤꯗ ꯀꯔꯤ ꯀꯔꯤ ꯊꯧꯗꯣꯛ ꯊꯣꯛꯈꯤ, ꯑꯗꯨꯒ ꯅꯈꯣꯏꯗ ꯀꯔꯤ ꯀꯔꯤ ꯑꯀꯤꯕ ꯊꯦꯡꯅꯔꯛꯈꯤ?" ꯍꯥꯏꯅ꯫ ꯑꯗꯨꯕꯨ ꯑꯉꯥꯡꯁꯤꯡ ꯑꯗꯨ ꯀꯔꯤꯃꯠꯇ ꯈꯨꯝꯃꯛꯈꯤꯗꯦ꯫ ꯃꯗꯨꯗꯒꯤ ꯑꯩꯅ, "ꯐꯔꯦ, ꯅꯈꯣꯏ ꯑꯩꯉꯣꯟꯗ ꯍꯥꯏꯅꯤꯡꯗ꯭ꯔꯕꯅꯤꯅ ꯑꯩ ꯍꯌꯦꯡꯗꯒꯤ ꯅꯈꯣꯏ ꯃꯌꯥꯝꯒꯤ ꯋꯥꯔꯗꯦꯟ ꯑꯣꯏꯅ ꯑꯣꯖꯥ ꯑꯣꯏꯗꯨꯅ ꯃꯐꯝꯁꯤꯗ ꯂꯩꯕ ꯇꯣꯛꯂꯅꯤ꯫ ꯑꯩ ꯍꯌꯦꯡ ꯆꯠꯈ꯭ꯔꯒꯦ" ꯍꯥꯏꯔꯝꯈꯤ꯫ ꯃꯗꯨꯗꯒꯤ ꯉꯥꯏꯍꯥꯛ ꯂꯩꯔꯒ ꯑꯉꯥꯡ ꯅꯨꯄꯥ ꯑꯃꯅ ꯑꯁꯨꯝꯅ ꯍꯥꯏꯔꯛꯈꯤ, "ꯁꯥꯔ, ꯑꯩ ꯑꯁꯦꯡꯕ ꯍꯥꯏꯔꯒꯦ꯫ ꯁꯥꯔ ꯅꯠꯇꯕ ꯋꯥꯔꯗꯦꯟ ꯃꯌꯥꯝ ꯑꯃꯁꯨ ꯃꯐꯝꯁꯤꯗ ꯑꯣꯖꯥ ꯑꯣꯏꯕ ꯂꯥꯛꯈꯤ꯫ ꯑꯗꯨꯕꯨ ꯊꯧꯗꯣꯛ ꯑꯁꯤꯒꯨꯝꯕ ꯀꯌꯥ ꯊꯦꯡꯅꯕꯗꯒꯤ ꯃꯈꯣꯏ ꯃꯐꯝꯁꯦ ꯊꯥꯗꯣꯛꯇꯨꯅ ꯂꯣꯏꯅ ꯆꯠꯈꯤꯕꯅꯤ꯫ ꯑꯗꯨꯅ ꯁꯥꯔꯁꯨ ꯋꯥꯐꯝ ꯑꯁꯤ ꯑꯩꯈꯣꯏꯅ ꯍꯥꯟꯅ ꯇꯝꯂꯨꯔꯕꯗꯤ ꯁꯥꯔꯁꯨ ꯆꯠꯈꯤꯅꯤ ꯈꯟꯕꯗꯒꯤ ꯑꯩꯈꯣꯏꯅ ꯇꯝꯗꯕꯅꯤ꯫ ꯁꯥꯔ, ꯁ꯭ꯀꯨꯜ ꯑꯁꯤꯗ ꯁꯥꯔꯅ ꯍꯦꯛ ꯍꯦꯛ ꯊꯦꯡꯅꯩ ꯍꯥꯏꯔꯤꯕ ꯅꯨꯄꯥ ꯃꯆꯥ ꯑꯗꯨ ꯁꯤꯈ꯭ꯔꯕ ꯊꯋꯥꯏ ꯑꯃꯅꯤ꯫ ꯃꯍꯥꯛꯀꯤ ꯊꯋꯥꯏꯅꯤ ꯁꯥꯔ ꯁ꯭ꯀꯨꯜꯁꯤꯒꯤ ꯃꯅꯨꯡꯗ ꯂꯩꯔꯤꯁꯤ꯫ ꯑꯗꯨꯒ ꯃꯍꯥꯛꯀꯤ ꯊꯋꯥꯏ ꯑꯗꯨꯕꯨ ꯊꯦꯡꯅꯔꯨꯕ ꯃꯤꯗꯨ ꯒ꯭ꯌꯥꯟ ꯇꯥꯗꯅ ꯉꯥꯎꯔꯤ ꯐꯩꯔꯤꯒꯨꯝ ꯃꯇꯝ ꯄꯨꯝꯕꯗ ꯂꯩꯒꯜꯂꯤ" ꯍꯥꯏꯔꯛꯈꯤ꯫ ꯃꯗꯨꯗꯒꯤ ꯑꯩꯅ ꯑꯃꯨꯛ ꯑꯉꯥꯡ ꯑꯗꯨꯗꯤ ꯃꯇꯧ ꯀꯔꯝꯅ ꯂꯩꯈꯤꯗꯕꯅꯣ ꯍꯪꯉꯝꯈꯤ꯫ ꯃꯗꯨꯗꯒꯤ ꯁꯥꯇ꯭ꯔꯁꯤꯡ ꯑꯗꯨꯅ ꯑꯃꯨꯛ, "ꯁꯥꯔ, ꯃꯍꯥꯛꯀꯤ ꯃꯃꯤꯡ ꯌꯥꯏꯈꯣꯝꯕ ꯀꯧꯏ꯫ ꯃꯍꯥꯛꯁꯤ ꯃꯌꯥꯝꯒ ꯋꯥꯈꯜ ꯈꯔ ꯃꯥꯟꯅꯗꯦ꯫ ꯅꯣꯡꯃ ꯑꯩꯈꯣꯏꯒꯤ ꯁ꯭ꯀꯨꯜꯁꯤꯒꯤ ꯑꯣꯖꯥ ꯑꯃꯅ ꯈꯔ ꯉꯥꯡꯉꯨꯕꯗꯒꯤ ꯀ꯭ꯂꯥꯁꯔꯨꯝ ꯑꯃꯒꯤ ꯃꯅꯨꯡꯗ ꯃꯁꯥ ꯃꯇꯣꯝꯗ ꯃꯉꯛꯁꯝꯗ ꯕ꯭ꯂꯦꯗꯅ ꯂꯦꯟꯗꯨꯅ ꯁꯤꯖꯈꯤꯕꯅꯤ ꯁꯥꯔ" ꯍꯥꯏꯔꯛꯈꯤ꯫ ꯃꯗꯨꯗꯒꯤ ꯑꯩꯅ ꯑꯃꯨꯛ, "ꯃꯗꯨ ꯑꯣꯏꯔꯕꯗꯤ ꯅꯈꯣꯏ ꯃꯐꯝꯁꯤꯗ ꯑꯗꯨꯃꯛ ꯂꯩꯔꯤꯁꯤꯅ ꯀꯔꯤꯒꯤꯅꯣ?" ꯍꯥꯏꯅ ꯍꯪꯉꯝꯈꯤ꯫ ꯁꯥꯇ꯭ꯔꯁꯤꯡ ꯑꯗꯨꯅ ꯑꯃꯨꯛ, "ꯁꯥꯔ, ꯑꯩꯈꯣꯏꯁꯨ ꯌꯨꯝꯒꯤ ꯏꯃꯥ ꯕꯕꯥꯗ ꯊꯧꯗꯣꯛ ꯄꯨꯝꯕ ꯋꯥꯔꯤ ꯇꯝꯃꯝꯈꯤ꯫ ꯑꯗꯨꯕꯨ ꯑꯩꯈꯣꯏꯅ ꯍꯥꯏꯕ ꯋꯥꯁꯦ ꯊꯥꯖꯕꯤꯗꯦ꯫ ꯑꯗꯨꯒ ꯑꯩꯈꯣꯏꯒꯤ ꯌꯨꯝꯒꯤ ꯃꯤꯅꯁꯨ ꯐꯥꯎꯟꯗꯔ ꯁꯥꯔꯗ ꯍꯥꯏꯔꯨꯕꯗꯁꯨ ꯁꯥꯔꯅ ꯏꯃꯥ ꯕꯕꯥꯗ ꯃꯈꯣꯏ ꯑꯉꯥꯡ ꯉꯥꯛꯇꯅꯤ, ꯑꯗꯨꯅ ꯃꯈꯣꯏꯅ ꯄꯨꯍꯥꯏ ꯍꯥꯏꯕꯅꯤ꯫ ꯃꯐꯝꯁꯤꯗ ꯑꯩꯁꯨ ꯌꯥꯎꯅ ꯃꯈꯣꯏꯕꯨ ꯁꯦꯟꯅꯔꯤꯕꯅꯤ, ꯀꯔꯤꯃꯠꯇ ꯇꯧꯗꯦ ꯍꯥꯏꯅ ꯍꯦꯛꯇ ꯍꯥꯏ꯫ ꯑꯗꯨꯅ ꯑꯩꯈꯣꯏꯅ ꯍꯥꯏꯖꯕ ꯋꯥꯁꯦ ꯏꯃꯥ ꯕꯕꯥꯅ ꯊꯥꯖꯕꯤꯗꯦ" ꯍꯥꯏꯔꯛꯈꯤ꯫ ꯃꯗꯨꯗꯒꯤ ꯑꯩꯁꯨ ꯑꯉꯥꯡꯁꯤꯡ ꯑꯗꯨꯒꯤ ꯃꯇꯧꯗꯣ ꯎꯕꯗ ꯌꯥꯝꯅ ꯅꯨꯡꯉꯥꯏꯔꯝꯈꯤꯗꯦ꯫ ꯑꯁꯨꯝꯅ ꯃꯇꯝ ꯈꯔ ꯂꯩꯔꯒ ꯑꯉꯥꯡꯁꯤꯡ ꯑꯗꯨꯒꯤ ꯃꯄꯥ ꯃꯃꯥꯁꯤꯡꯗꯨꯗ ꯑꯩꯅ ꯋꯥꯔꯤ ꯄꯨꯝꯕ ꯇꯝꯃꯝꯈꯤ꯫ ꯑꯗꯨꯒ ꯑꯉꯥꯡꯁꯤꯡ ꯑꯗꯨ ꯕꯣꯔꯗꯤꯡꯗꯨꯗꯒꯤ ꯃꯃꯥ ꯃꯄꯥꯁꯤꯡꯗꯨꯅ ꯂꯧꯊꯣꯛꯍꯟꯈꯤ꯫ ꯑꯗꯨꯒ ꯑꯩꯁꯨ ꯑꯔꯣꯏꯕ ꯑꯣꯏꯅ ꯐꯥꯎꯟꯗꯔꯗꯨꯗ ꯑꯁꯨꯝꯅ ꯍꯥꯏꯔꯝꯈꯤ, "ꯁꯥꯔ, ꯌꯥꯔꯒꯗꯤ ꯁꯥꯔꯒꯤ ꯁ꯭ꯀꯨꯜ ꯕꯣꯔꯗꯤꯡꯁꯤꯗ ꯁꯥꯇ꯭ꯔ ꯑꯃꯠꯇ ꯊꯝꯕꯤꯒꯅꯨ꯫ ꯀꯔꯤꯒꯨꯝꯕ ꯑꯉꯥꯡꯁꯤꯡ ꯑꯁꯤꯅ ꯈꯨꯗꯣꯡꯊꯤꯕ ꯊꯣꯛꯄꯗꯒꯤ ꯑꯁꯤ ꯑꯅꯥ ꯌꯥꯎꯔꯕꯗꯤ ꯁꯥꯔꯒꯤ ꯁ꯭ꯀꯨꯜ ꯑꯁꯤ ꯃꯤꯡꯆꯠ ꯊꯤꯒꯅꯤ꯫ ꯁꯥꯔ, ꯑꯩꯁꯨ ꯃꯐꯝ ꯑꯁꯤꯗ ꯋꯥꯔꯗꯦꯟ ꯑꯣꯏꯕ ꯇꯣꯛꯆꯔꯦ꯫" ꯁꯤ ꯍꯥꯏꯗꯨꯅ ꯑꯩ ꯌꯨꯝꯗ ꯍꯜꯂꯛꯈꯤ꯫ ꯃꯌꯥꯝ, ꯋꯥꯔꯤ ꯑꯁꯤ ꯃꯇꯥꯡ ꯑꯁ꯭ꯋꯥꯏꯗ ꯂꯣꯏꯖꯔꯦ꯫ ꯋꯥꯔꯤ ꯑꯁꯤꯕꯨ ꯅꯨꯡꯉꯥꯏꯕꯤꯔꯕꯗꯤ ꯆꯦꯅꯦꯜ ꯑꯁꯤꯕꯨ ꯂꯥꯏꯛ, ꯁꯕꯁꯀ꯭ꯔꯥꯏꯕ ꯑꯃꯗꯤ ꯀꯃꯦꯟꯠ ꯇꯧꯕꯤꯔꯝꯃꯨ꯫